ꯍꯣꯁꯄꯤꯇꯥꯜ ꯆꯠꯄꯒꯤ ꯕ꯭ꯂꯣꯒ ꯑꯣꯏꯅ ꯇꯧꯔꯛꯑꯒꯦ꯫ ꯑꯩꯈꯣꯏ ꯍꯣꯁꯄꯤꯇꯥꯜ ꯆꯠꯂꯤ, ꯗꯦꯜꯂꯤꯗ ꯍꯣꯃꯤꯌꯣꯄꯦꯊꯤꯛꯀꯤ ꯍꯣꯁꯄꯤꯇꯥꯜ ꯑꯃ ꯂꯩꯌꯦꯕꯀꯣ, ꯑꯗꯨꯗ ꯃꯥꯒꯤ ꯆꯦꯛꯑꯞ ꯇꯧꯔꯨꯒꯦ꯫ ꯍꯥꯏꯌꯣꯗꯅ ꯅꯪꯁꯨ ꯈꯔ꯫ ꯇꯥꯒꯗ꯭ꯔꯣ, ꯇꯥꯕꯨ ꯇꯥꯒꯗ꯭ꯔꯣ? ꯈꯪꯗꯦ꯫ ꯑꯗꯣ ꯀꯦꯕ ꯕꯨꯛ ꯇꯧꯔꯒ ꯐꯪꯗ꯭ꯔꯦꯕꯀꯣ꯫ ꯑꯩꯈꯣꯏ ꯃꯐꯝꯁꯦ ꯇ꯭ꯔꯥꯐꯤꯛ ꯖꯥꯝ ꯌꯥꯝ ꯑꯣꯏꯕꯒꯤ ꯂꯥꯛꯅꯤꯡꯗꯦꯕ ꯌꯥꯝꯅ ꯀꯦꯕ ꯗ꯭ꯔꯥꯏꯚꯔ ꯃꯌꯥꯝꯗꯣ꯫ ꯑꯗꯨꯒꯤ ꯑꯩꯈꯣꯏ ꯑꯣꯇꯣꯗ ꯇꯧꯔꯒ ꯂꯥꯛꯏ꯫ ꯌꯧꯔꯒ ꯎꯠꯂꯛꯀꯦ ꯑꯩꯈꯣꯏ ꯍꯣꯁꯄꯤꯇꯥꯜꯗ ꯀꯃꯥꯏꯅ ꯇꯧꯒꯦ꯫ ꯑꯩꯈꯣꯏ ꯍꯣꯁꯄꯤꯇꯥꯜ ꯌꯧꯔꯦ꯫ ꯌꯥꯝ ꯀꯩꯅꯣ ꯇꯧꯕꯅꯦꯕ, ꯅꯨꯡꯉꯥꯏꯕꯅꯦ ꯁꯤꯁꯦ, ꯏꯪ ꯏꯪ ꯂꯥꯎꯔꯒ ꯃꯣꯏ ꯍꯣꯁꯄꯤꯇꯥꯜꯁꯦ꯫ ꯃꯣꯏ ꯍꯣꯁꯄꯤꯇꯥꯜꯁꯦ ꯃꯤꯁꯨ ꯌꯥꯝ ꯂꯩꯇꯦꯕꯀꯣ꯫ ꯑꯗꯒꯤ ꯌꯥꯝ ꯏꯪ ꯆꯤꯛꯑꯦ꯫ ꯀꯩꯅꯣ, ꯃꯐꯝꯁꯦ ꯌꯥꯝ ꯅꯨꯡꯉꯥꯏꯀꯣ꯫ ꯗꯤꯜꯂꯤ ꯃꯅꯨꯡꯗ ꯍꯥꯏꯔꯨꯔꯦ ꯌꯥꯝ ꯏꯪ ꯆꯤꯛꯑꯦ꯫ ꯌꯥꯝ ꯅꯨꯡꯉꯥꯏꯕ ꯃꯐꯝꯗꯅꯤ꯫ ꯁꯔꯥꯎꯟꯗꯤꯡꯁꯤꯁꯨ ꯌꯥꯝ ꯀꯩꯅꯣ ꯇꯧꯋꯦ꯫ ꯀꯩꯅꯣ, ꯄꯥꯝꯕꯤꯁꯦ ꯌꯥꯝ ꯊꯥꯗꯅꯀꯣ꯫ ꯌꯥꯝ ꯒ꯭ꯔꯤꯟ ꯑꯣꯏ ꯍꯥꯏꯇꯥꯔꯦ꯫ ꯑꯝꯇꯪ ꯎꯠꯂꯨꯗꯅ꯫ ꯎꯠꯂꯛꯀꯦ꯫ ꯗꯤꯐꯦꯟꯁ ꯀꯣꯂꯣꯅꯤ ꯀꯧꯕ ꯑꯃ ꯂꯩꯕꯅꯦꯕ꯫ ꯑꯗꯨꯏ ꯃꯅꯨꯡꯗ ꯂꯩꯕꯅꯦ꯫ ꯑꯦꯝꯁꯀ ꯑꯗꯨꯝ ꯅꯛꯅꯔꯦ꯫ ꯑꯗꯨꯒꯤ ꯃꯥꯏ ꯀ꯭ꯂꯤꯅꯤꯛꯀ ꯇꯨꯃꯤꯟ ꯂꯥꯛꯑꯦ꯫ ꯅꯍꯥꯟꯒꯤ ꯃꯤꯟꯇ꯭ꯔꯥꯗꯒꯤ ꯂꯩꯕ ꯐꯨꯔꯤꯠꯇꯨꯅꯦꯕ꯫ ꯀꯨꯔꯇꯤꯗꯣ ꯃꯥꯅ ꯍꯥꯏꯁꯦ꯫ ꯑꯩ ꯇꯨꯝꯁꯤꯠ ꯐꯥꯗꯕ꯭ꯔꯥ ꯈꯪꯗꯦ, ꯃꯤꯠꯁꯦ ꯄꯣꯝꯕꯅꯦꯕ꯫ ꯇꯨꯝꯁꯤꯠ ꯐꯥꯗꯦ꯫ ꯑꯣꯇꯣꯗ ꯎꯏꯔ ꯎꯏꯔ ꯂꯥꯛꯑꯦ꯫ ꯑꯩꯗꯤ ꯁꯥꯎꯅꯤꯡꯕꯅ, ꯑꯩꯅ ꯁꯥꯎꯅꯤꯡꯕꯅ ꯀꯩꯅꯣ ꯇꯧꯕ꯫ ꯈꯨꯅꯤꯡꯅ ꯆꯟꯕ꯫ ꯈꯨꯅꯤꯡꯅ ꯁꯨꯕ꯫ ꯑꯗꯨ ꯀꯩꯅꯣ ꯇꯧꯒꯦ, ꯁꯔꯥꯎꯟꯗꯤꯡ ꯈꯔ ꯎꯠꯂꯛꯀꯦꯕꯀꯣ꯫ ꯌꯥꯝ ꯏꯪ ꯏꯪ ꯂꯥꯎꯔꯒ ꯅꯨꯡꯉꯥꯏ ꯌꯥꯝ꯫ ꯁꯤ ꯀꯣꯂꯦꯖ ꯕ꯭ꯂꯣꯛ ꯑꯣꯏꯗꯣꯏꯅꯤ꯫ ꯌꯥꯝ ꯅꯥꯜꯂꯦ꯫ ꯋꯥ ꯌꯥꯝ ꯍꯧꯋꯦꯗ ꯃꯣꯏꯁꯦ꯫ ꯋꯥ ꯉꯥꯛꯇ꯫ ꯌꯥꯝ ꯏꯪꯉꯤꯀꯣ꯫ ꯁꯤꯗꯅ ꯀꯩꯅꯣ ꯂꯩꯔꯦ꯫ ꯐꯖꯕꯤ ꯅꯨꯄꯤ ꯑꯃ ꯂꯩꯔꯦ꯫ ꯐꯣꯇꯣ ꯅꯝꯒꯦ ꯇꯧꯕꯅꯦ꯫ ꯁꯨꯃꯥꯏꯅ ꯆꯪꯗꯣꯏꯅꯤ꯫ ꯃꯣꯏ ꯑꯁꯤꯗ ꯍꯣꯁꯄꯤꯇꯥꯜ ꯕ꯭ꯂꯣꯛꯁꯦ ꯌꯦꯡꯐꯝꯗꯣ ꯁꯤ ꯂꯩꯔꯦ꯫ ꯑꯩ ꯀꯧꯔꯕ? ꯀꯧꯔꯦ, ꯆꯪꯉꯣ꯫ ꯑꯩ ꯊꯣꯛꯂꯛꯄ ꯉꯥꯏꯔꯤꯅꯦ ꯃꯥꯏꯁꯦ꯫ ꯌꯥꯝ ꯊꯨꯏꯌꯦ ꯉꯁꯤꯀꯣ, ꯃꯤ ꯌꯥꯝ ꯀꯣꯝꯃꯦ꯫ ꯑꯗꯨ ꯑꯩꯈꯣꯏ ꯌꯦꯡꯕ ꯂꯣꯏꯔ ꯊꯣꯛꯂꯛꯑꯦ꯫ ꯉꯁꯤ ꯑꯅꯤꯔꯛ ꯁꯨꯕꯅꯦ꯫ ꯐꯕ꯭ꯔꯥ ꯌꯦꯡꯒꯦꯅ ꯑꯗꯨꯝ ꯌꯦꯡꯕ ꯑꯩꯈꯣꯏꯅ꯫ ꯑꯩ ꯅꯨꯄꯥꯅ ꯃꯥ ꯍꯣꯃꯤꯌꯣꯄꯦꯊꯤꯛꯇꯩ ꯄꯥꯝꯖꯩ ꯃꯥꯗꯤ, ꯑꯗꯨꯒꯤꯅꯤ ꯌꯦꯡꯉꯤꯁꯦ ꯁꯤꯗ꯫ ꯍꯤꯗꯥꯛꯁꯨ꯫ ꯃꯣꯏ ꯍꯤꯗꯥꯛꯁꯨ ꯄꯤꯕꯅꯦꯕꯀꯣ, ꯑꯗꯣ ꯍꯤꯗꯥꯛ ꯂꯧꯔꯨꯒꯦ꯫ ꯑꯗꯣ ꯃꯣꯏ ꯑꯗꯨꯝ ꯍꯤꯗꯥꯛꯁꯨ ꯄꯤꯌꯦ ꯐ꯭ꯔꯤꯗ꯫ ꯁꯤꯅꯦ ꯑꯩꯈꯣꯏꯅ ꯌꯦꯡꯕ ꯂꯥꯛꯏꯁꯦꯀꯣ, ꯁꯤ ꯍꯣꯁꯄꯤꯇꯥꯜꯁꯤꯗ꯫ ꯍꯦꯛ ꯆꯪꯐꯝꯗ ꯍꯤꯗꯥꯛ ꯂꯧꯐꯝ ꯂꯩꯌꯦꯕꯀꯣ꯫ ꯑꯗꯣ ꯃꯥ ꯑꯥꯗ ꯂꯦꯞꯄꯤꯁꯦ, ꯍꯤꯗꯥꯛ ꯂꯧꯅꯕ ꯀ꯭ꯌꯨꯗ ꯂꯦꯞꯄꯤ꯫ ꯀ꯭ꯌꯨ ꯂꯦꯞꯄꯤ, ꯀ꯭ꯌꯨ ꯁꯥꯡꯉꯦ꯫ ꯁꯤꯅ ꯃꯦꯜ ꯂꯥꯏꯟ, ꯁꯣꯝ ꯅꯥꯀꯟꯗ ꯐꯤꯃꯦꯜ ꯂꯥꯏꯟ꯫ ꯍꯤꯗꯥꯛ ꯂꯧꯕ ꯂꯣꯏꯔꯦ꯫ ꯀꯗꯥꯏꯅꯣ ꯌꯦꯡꯒꯦ ꯍꯤꯗꯥꯛꯇꯣ? ꯍꯤꯗꯥꯛꯁꯦ꯫ ꯍꯣꯏ, ꯍꯤꯗꯥꯛ ꯁꯨꯃꯥꯏꯅ ꯇꯧꯋꯦ꯫ ꯑꯅꯤꯅꯦꯕꯀꯣ ꯏꯔꯛꯏꯁꯦ꯫ ꯑꯃꯅ ꯅꯨꯃꯤꯠ ꯀꯌꯥ? 5ꯅꯤ ꯆꯥꯗꯣꯏꯕ? ꯑꯃꯅ ꯅꯨꯃꯤꯠ 5ꯅꯤ꯫ ꯑꯃꯅ ꯍꯞꯇꯥ, ꯁꯤꯅ 3 ꯍꯞꯇꯥ ꯋꯤꯛꯁ꯫ 3꯫ ꯃꯣꯏ ꯀꯨꯏ ꯀꯨꯏꯅ ꯆꯪꯉꯦꯕ ꯃꯣꯏ ꯑꯅꯥꯕ ꯐꯕꯁꯦ꯫ ꯍꯣꯏ꯫ ꯀꯩꯅꯣꯒꯤꯅ ꯑꯩꯈꯣꯏꯒꯤ, ꯑꯩ ꯁꯛꯇ ꯍꯥꯞꯄꯣ꯫ ꯑꯦꯂꯣꯄꯦꯊꯤꯗꯣ꯫ ꯑꯦꯂꯣꯄꯦꯊꯤꯗ ꯉꯥꯏꯈꯣ, ꯑꯃꯨꯛꯀ ꯍꯥꯏꯔꯛꯑꯣ, ꯀꯨꯏ ꯀꯨꯏ ꯆꯪꯉꯦ꯫ ꯍꯣꯃꯤꯌꯣꯄꯦꯊꯤ ꯀꯨꯏ ꯀꯨꯏ ꯆꯪꯉꯦꯕꯀꯣ꯫ ꯍꯣꯃꯤꯌꯣꯄꯦꯊꯤꯒꯤꯗꯤ ꯀꯨꯏꯅ ꯆꯪꯍꯜꯂꯒ ꯐꯍꯟꯗꯣꯏꯅꯦꯕ꯫ ꯑꯗꯣ ꯑꯩꯈꯣꯏ ꯑꯥꯒꯤ ꯊꯣꯛꯐꯝꯁꯤꯗ ꯊꯣꯛꯀꯦ꯫ ꯊꯣꯛꯂꯛꯏꯁꯤꯗ ꯊꯣꯏꯕꯤꯒ ꯏꯕꯥꯅꯤ ꯋꯤꯠ ꯗ ꯍꯤꯗꯥꯛ꯫ ꯍꯧꯖꯤꯛ ꯀꯥꯏ ꯆꯠꯇꯣꯏꯕ? ꯂꯥꯡꯊꯛ꯫ ꯍꯧꯖꯤꯛꯁꯦ ꯑꯩ ꯃꯥꯏ ꯀꯩꯅꯣ ꯊꯥꯗꯔꯝꯃꯅꯤ ꯍꯣꯁꯄꯤꯇꯥꯜꯗ꯫ ꯂꯩꯔꯦ꯫ ꯃꯥꯏ ꯗ꯭ꯌꯨꯇꯤ ꯋꯥꯠꯂꯤꯕ꯫ ꯑꯩꯒꯤ ꯗ꯭ꯌꯨꯇꯤ ꯇꯥꯕ꯫ ꯉꯁꯤꯗꯤ ꯃꯥꯏꯀ꯭ꯔꯣꯐꯣꯟ ꯌꯥꯎꯗꯦ, ꯑꯗꯨꯅ ꯇꯥꯔꯝꯒꯗꯕꯅꯤ ꯉꯥꯡꯉꯤꯁꯦ꯫ ꯍꯜꯂꯣ꯫ ꯉꯟꯗꯤ ꯌꯥꯝ ꯉꯜꯂꯤꯍꯦ꯫ ꯉꯜꯂꯤꯕꯣ? ꯑꯗꯨꯗꯤ ꯁ꯭ꯋꯥꯏꯗ ꯑꯆꯥꯄꯣꯠ ꯆꯥꯎꯁꯤꯔꯥ? ꯁꯤꯗ ꯆꯥꯁꯦ ꯍꯥꯏꯔꯣ? ꯑꯩꯈꯣꯏ ꯍꯣꯁꯄꯤꯇꯥꯜ ꯆꯠꯂ ꯆꯥꯔꯨꯁꯤꯔꯣ? ꯌꯦꯡꯉꯨꯁꯤ ꯂꯥꯎ꯫ ꯅꯣꯏꯗ ꯐꯗꯧ ꯃꯥꯜꯂꯦ꯫ ꯀꯩꯅꯣ ꯃꯤ ꯅꯨꯡꯉꯥꯏꯅ ꯗꯥꯏꯔꯦꯛ ꯉꯥꯡꯉꯤꯁꯦ? ꯃꯤꯠꯇ ꯅꯝꯃꯤꯅꯤ꯫ ꯃꯣꯏ ꯍꯧꯖꯤꯛ ꯍꯣꯁꯄꯤꯇꯥꯜꯗ ꯆꯠꯂꯤ꯫ ꯍꯧꯖꯤꯛ ꯍꯣꯁꯄꯤꯇꯥꯜꯗ ꯑꯣꯇꯣ ꯑꯃ ꯇꯣꯡꯉꯒ꯫ ꯂꯥꯛꯑꯦꯀꯣ ꯌꯥꯝ꯫ ꯂꯝꯕꯤ ꯌꯥꯝ ꯇ꯭ꯔꯥꯐꯤꯛ꯫ ꯗꯦꯜꯂꯤꯒꯤ ꯂꯝꯕꯤ꯫ ꯃꯅꯤꯄꯨꯔꯤ ꯐꯤꯂꯝꯗ ꯗꯦꯜꯂꯤ ꯎꯠꯄꯗ ꯁꯤ ꯕꯣꯜ ꯃꯇꯨꯝ ꯃꯇꯨꯝ ꯆꯦꯟꯕ ꯃꯇꯝꯗꯣ ꯎꯠꯂꯛꯑꯦ꯫ ꯑꯗꯩ ꯁ꯭ꯇꯤꯜ ꯁ꯭ꯄ꯭ꯔꯥꯎꯠ ꯀꯧꯋꯦ, ꯑꯥ ꯂꯩꯔꯦ꯫ ꯁꯤꯗ ꯂꯩꯁꯤꯅ ꯁꯐꯗꯔꯖꯪ ꯍꯣꯁꯄꯤꯇꯥꯜ ꯀꯧꯋꯦ꯫ ꯁꯤꯁꯨ ꯑꯦꯝꯁ ꯃꯅꯥꯛꯇ ꯂꯩ, ꯒꯣꯔꯃꯦꯟ ꯍꯣꯁꯄꯤꯇꯥꯜꯅꯤ, ꯆꯥꯎꯕꯅꯤ꯫ ꯌꯧꯔꯦ꯫ ꯍꯣꯁꯄꯤꯇꯥꯜ ꯑꯃ ꯆꯪꯉꯦ꯫ ꯅꯨꯡꯉꯥꯏꯌꯦ ꯃꯣꯏꯒꯤꯗꯤ꯫ ꯀꯩꯅꯣ, AC ꯉꯥꯛꯇꯅꯦ ꯃꯣꯏ ꯍꯣꯁꯄꯤꯇꯥꯜꯗꯤ꯫ ꯀꯦꯟꯇꯤꯟ ꯀꯌꯥ ꯂꯩꯒꯦ ꯑꯗꯨꯗꯤ? ꯑꯣ, ꯃꯣꯏ ꯀꯦꯐꯦꯇꯦꯔꯤꯌꯥꯁꯤ ꯂꯩꯔꯦ꯫ ꯀꯦꯟꯇꯤꯟ ꯌꯥꯝ ꯆꯥꯎꯋꯦ꯫ ꯆꯥꯎꯋꯦ, ꯑꯗꯨ ꯀꯩꯅꯣ꯫ ꯂꯩꯔꯦ, ꯃꯣꯏ ꯀꯦꯐꯦꯇꯦꯔꯤꯌꯥ꯫ ꯀꯦꯟꯇꯤꯟꯗꯣ꯫ ꯌꯥꯝ ꯂꯩꯔꯦ꯫ ꯒꯤꯌꯥꯒꯤ ꯁꯕꯖꯤ ꯍꯥꯏꯒꯦꯔꯥ? ꯍꯥ? ꯒꯤꯌꯥꯒꯤ ꯁꯕꯖꯤ꯫ ꯀꯔꯝꯕ ꯆꯥꯗꯣꯏꯅꯣ? ꯅꯪ ꯀꯔꯝꯕ ꯆꯥꯅꯤꯡꯉꯦ? ꯁꯤ ꯇꯧꯔꯁꯤꯀꯣ꯫ ꯌꯥꯔꯦ꯫ ꯚꯩꯌꯥ, ꯗꯣ ꯑꯣꯝꯂꯦꯠ ꯀꯔꯣ꯫ ꯌꯥꯔꯦ꯫ ꯆꯥꯛꯁꯦ꯫ ꯅꯪ ꯆꯥꯛ ꯑꯁꯤ ꯑꯉꯧꯕꯁꯤ ꯑꯗꯨꯝ ꯆꯥꯔꯒꯦꯔꯥ? ꯑꯣꯔ ꯆꯥꯋꯜ ꯑꯣꯔ ꯆꯣꯂꯦ ꯀꯔꯣ꯫ ꯀꯩ ꯀꯩꯅꯣ ꯑꯣꯔꯗꯔ ꯇꯧꯔꯤꯗꯣ? पानी। कितना हो गया? 140। ठीक है, ऑनलाइन कर। कहाँ ऑनलाइन कर? ꯄꯥꯅꯤ ꯆꯥꯗꯣꯏꯁꯤꯗ ꯆꯥꯛ ꯈ꯭ꯋꯥꯁꯨ ꯃꯑꯣꯡ ꯇꯥꯔꯅꯤ꯫ ꯆꯥꯛꯁꯦ ꯈꯔ ꯌꯥꯝꯕ ꯃꯥꯜꯂꯦꯗ꯫ ꯀꯩꯕ? ꯆꯥꯛꯁꯦ ꯌꯥꯝꯕ ꯃꯥꯜꯂꯦ꯫ ꯌꯥꯝꯕꯗꯤ ꯌꯥꯝꯃꯤꯅ ꯁꯤ ꯁꯣꯂꯦ ꯔꯥꯏꯁ ꯍꯥꯏꯗꯥꯏꯅꯦ? ꯑꯗꯨ ꯈ꯭ꯋꯥꯁꯨ ꯌꯥꯝ ꯃꯑꯣꯡ ꯇꯥꯗꯦ ꯍꯥꯏꯕ꯫ ꯄ꯭ꯂꯦꯠꯇꯁꯨ ꯌꯦꯡꯉꯨꯅꯦ꯫ ꯀꯩꯅꯣ ꯇꯧꯋꯤꯅꯦ, ꯑꯩꯈꯣꯏ ꯄ꯭ꯂꯦꯠ ꯊꯥꯂꯤ ꯂꯧꯗꯕꯒꯤꯅꯦ꯫ ꯐꯃꯨꯡꯗ ꯊꯥꯕ ꯌꯥ ꯇꯧꯋꯦ ꯍꯥꯏꯕ꯫ ꯎꯁꯤꯠꯇꯦ꯫ ꯌꯥꯔꯦ, ꯆꯥꯔꯣ, ꯆꯥꯔꯣ꯫ ꯆꯥꯔꯣ, ꯍꯥꯎꯕ꯭ꯔꯥ ꯌꯦꯡꯉꯨ꯫ ꯍꯧꯗꯣꯡꯗ ꯊꯥꯕꯩ ꯇꯥꯏꯞ ꯇꯧꯋꯦ ꯀꯥꯏ꯫ ꯁꯤ ꯑꯩꯈꯣꯏ ꯀꯩꯅꯣꯗꯪ ꯂꯧꯕꯩꯅꯦ, ꯁꯣꯂꯦ ꯔꯥꯏꯁꯇꯪ꯫ ꯍꯥꯎꯕ꯭ꯔꯥ? ꯑꯗꯨꯝ ꯌꯥꯏ꯫ ꯑꯣꯝꯂꯦꯠ꯫ ꯁꯤ ꯑꯣꯝꯂꯦꯠꯁꯦ ꯕ꯭ꯔꯦꯗꯁꯨ ꯍꯥꯞꯄꯅꯦ, ꯑꯩꯈꯣꯏꯅ ꯍꯥꯞꯍꯟꯗꯔꯦ꯫ ꯀꯦꯟꯇꯤꯟꯗꯒꯤ ꯆꯥꯕ ꯂꯣꯏꯔꯦ ꯏꯕꯥꯅꯤ꯫ ꯑꯩ ꯐꯨꯔꯤꯠꯁꯦ ꯄꯣꯁ ꯇꯥꯔꯦ꯫ ꯑꯩ ꯅꯨꯄꯤ ꯂꯩꯕꯤꯕꯅꯦ, ꯐꯖꯗ꯭ꯔꯥ ꯃꯌꯥꯝ? ꯑꯗꯣ ꯉꯁꯥꯏ ꯑꯣꯇꯣ ꯗ꯭ꯔꯥꯏꯚꯔꯗꯨꯅ ꯆꯞ ꯃꯥꯟꯅꯕ ꯐꯨꯔꯤꯠ ꯑꯃ ꯂꯤꯠ ꯂꯥꯛꯑꯦ ꯁꯤꯒ꯫ ꯅꯪ ꯉꯁꯥꯏ ꯑꯩꯉꯣꯟꯗ ꯁꯤꯗꯩꯗꯨ ꯀꯩꯅꯣ? ꯁꯤꯗ ꯅꯠꯇꯦ꯫ ꯑꯣꯀꯦ꯫ ꯁꯤꯗ ꯄꯦꯟꯇꯤꯡꯁꯦ ꯌꯥꯝ ꯐꯖꯕ ꯄꯦꯟꯇꯤꯡ ꯈꯔ ꯂꯩꯀꯣ꯫ ꯑꯣꯀꯦ꯫ ꯁ꯭ꯀꯨꯜꯒꯤ ꯑꯉꯥꯡꯁꯤꯡꯅ ꯌꯦꯛꯄ ꯂꯥꯏꯅꯤ꯫ ꯑꯩꯈꯣꯏ ꯔꯣꯗ ꯁꯦꯐꯇꯤꯒꯤ ꯃꯇꯥꯡꯗ ꯑꯩꯈꯣꯏꯒꯤ ꯇ꯭ꯔꯣꯃꯥ ꯗꯦꯗ ꯇꯧꯔꯒ ꯌꯦꯛꯄ ꯃꯥꯜꯂꯦ꯫ ꯐ꯭ꯔꯦꯝ ꯆꯠꯂꯒ ꯊꯦꯠꯂꯦ꯫ ꯑꯩꯈꯣꯏꯅ ꯂꯩꯔꯤ ꯖꯒꯥꯁꯤꯅ ꯏꯕꯥꯅꯤ ꯐꯝꯃꯤꯁꯤ ꯋꯦꯇꯤꯡ ꯑꯦꯔꯤꯌꯥꯗ ꯐꯝꯃꯤ꯫ ꯂꯩ꯫ ꯃꯤ ꯌꯥꯝ ꯂꯩ꯫ ꯃꯥ ꯆꯠꯈꯤꯗꯣꯔꯦ, ꯑꯩ ꯗ꯭ꯌꯨꯇꯤꯗ ꯆꯪꯍꯧꯗꯣꯔꯦꯕꯀꯣ꯫ ꯃꯥ ꯃꯈꯥꯃꯨꯛ ꯊꯤꯟꯊꯕꯤꯔꯛꯏꯅꯦ ꯑꯩꯅ ꯑꯃꯨꯛ꯫ ꯃꯥꯅ ꯑꯩ ꯑꯃꯨꯛ ꯊꯤꯜꯂꯝꯕ, ꯑꯩꯅ ꯃꯥ ꯑꯃꯨꯛ ꯊꯤꯟꯕ ꯇꯧꯔꯤꯁꯦ꯫ ꯐꯣꯟꯁꯦ ꯃꯥꯏꯅꯦꯕ꯫ ꯃꯥꯏ ꯐꯣꯟꯗꯒꯤ ꯅꯝꯕꯅꯤꯅ꯫ ꯚꯤꯗꯤꯑꯣꯁꯦ? ꯑꯗꯨꯗꯤ ꯃꯥꯏ ꯐꯣꯟ ꯅꯝꯕꯅꯤꯅ ꯃꯥꯏ ꯐꯣꯟ ꯍꯧꯔꯅꯤ꯫ ꯑꯗꯣ ꯑꯩ ꯐꯣꯟꯗꯤ ꯃꯤ ꯌꯥꯝ ꯁꯦꯡꯗꯦꯕ꯫ ꯑꯗꯨꯒꯤ ꯑꯗꯨꯒꯤ? ꯐꯖꯅ ꯐꯖꯅ ꯎꯔꯤꯕꯣ? ꯎꯏ꯫ ꯆꯤꯡꯗꯩ ꯀꯨꯝꯊꯔꯛꯏ ꯃꯣꯏ, ꯆꯤꯡ ꯃꯥꯜꯂꯦ꯫ ꯂꯣꯏꯁꯤꯜꯂꯁꯤꯔꯥ? ꯂꯦꯞꯄꯣ꯫ ꯃꯌꯥꯝ, ꯑꯗꯨꯗꯤ ꯂꯣꯏꯁꯤꯜꯂꯒꯦ ꯚꯤꯗꯤꯑꯣꯁꯦ ꯁꯤ ꯃꯇꯥꯡꯗ꯫ ꯃꯌꯥꯝ ꯅꯨꯡꯉꯥꯏꯅ ꯂꯩꯕꯤꯔꯝꯃꯣ, ꯃꯊꯪꯗ ꯑꯃꯨꯛ ꯊꯦꯡꯅꯔꯁꯤꯀꯣ꯫ ꯕꯥꯏ ꯕꯥꯏ꯫ ꯃꯥ ꯆꯠꯅꯤꯡꯗ ꯆꯠꯅꯤꯡꯗ ꯆꯠꯈ꯭ꯔꯤꯅꯦ ꯃꯇꯣꯟꯗ ꯇꯟ ꯇꯟ꯫ ꯑꯩ ꯆꯪꯉꯒꯦ ꯊꯕꯛ꯫ ꯑꯩ ꯆꯪꯉꯛꯑꯦ꯫ ꯊꯕꯛ ꯍꯧꯔꯅꯤ꯫ ꯊꯕꯛ ꯆꯪꯉꯒꯦ꯫